Mami TV na paring naina sandok jaba sahitya lechal thaurambu mityeng tabiriba punamakpu ahana maktada taramna okchari saruk yabiriba punamaksu ikoknona khurumbu chari ahanbada mingoina panjarabada oja ningthauzam saratchandradagi ahanba saireng tabinaba nulupchari थागतचरी मम्मी टीमी की साइट की लेचल की थौरम मसिदा सैरेंग अमतंग खुदोल तमजगे की मिंग शरदचंद्र निंगथौजम की सैरेंग की ममिंग वासक नौ तुंग हन्ना येंगलकनु नखोई पुनसिदी मांगदनी लेपकक तौगनु संगसिल्लो लैरांग चारा सेमलमलो हैरांग पांबी थारमलो नखोई पंथौ इंखोलदो पुमसम संहल्लो नहासा पलेम पंथौ नोखल्लो संबल से न खाजल्लो कलक यंथी याम्बनी योंगजाव सिंगदो तांथोक्रो लमगी सन सिंगदो होइदोक्रो सना खोंनांग थारमलो मना पुंगबो मरिक सुमन पालसनु पलेम पंथौ नोखल्लो लैरांग चारा फुखिनी हैरांग पांबी सुचेक्सिल्लो नमथाक सिरोल तारुनु लौनम लांगद थुरुनु साबी सानौ वासकनौ मरिक सुमहनसी वातानौ खोइरांग लपुंगिंग थेमजन्नौ पलेम पुंथौ नोखल्लो आइगी सैरेंग लोइजरे पुमनमकपु खोइरमजरे थागतचरी ओजादगी सैरेंग फसख्रब तारब मतुंगदा अमुक लौखतचगे निशुबोइना प्रमोदिनी थौनाउजम ओजादगी अमुक लौबिसे अैगी सैरेंगी ममिंग अयेकपा नंगी सक्तम यक्सखी ऐना थवाई ताना सक्तम अमा यक्सखी ऐना थवाई ताना सक्तम अमा मचु संग्रबा सक्तम से नुंसीना मचु संग्रबा सक्तम से नुंसीना अैगी थमोइना अपाम्बा मिएंगदा यंगहंदुना अैगी माइगई खुदिंग नुंसी मिएंगदुदा पेंथोक्तुना हिंजखी आशा कयागा नंगी वांगांगदबा अयेकपा सक्तमदुगी मनाक्ता नंगी वांगांगदबा अयेकपा सक्तमदुगी मनाक्ता नंगी अयेकपा सक्तमदुदा अई ngaujaki नंगी अयेकपा सक्तमदुदा अई ngaujaki wahang kaya hangki lon na kana tahanda nong matasu kumlakte paukum amatasu nangdi nong sibagi loinai draba wahang kaya dugi paukum pirakani khanduna nong madi nong sina wahang magi ngairi nanakta lepladuna ayek pasaktam se nattana nong matasu yengjaba ngamde aseng basaktam do nahaki hangninglude nong matasu wahang amatta naphamda ngaujarubani aidi nangi ayekpa saktam duda wa ngangdrabasu nangna yenglibado aibu nungsina penthokjabani nauksum oina nangi miengduda atenba punsi khongsat ama loinaraduna laklibani khallude hingliba punsina nongmatasu adubu oirakhi punsigi aroiba mikop taurang phakta hedona heraba wanglenduda khonjen thoktraba ayek palaibu waraujai तानिंखी अरोइब ओइना अमुक्तंगदी नंगी खोंजेलगी खोंथांगदो तानिंखी अरोइब ओइना अमुक्तंगदी नंगी खोंजेलगी खोंथांगदो कना हन्ना यंगनिंगद्रबा मतमदुरा लेपलखी नंगना इनाक्ता पांगजबा ngamdraba misna anina tapna usilaba matamduda kana hanna yengningdraba matamduda leplaki inakta nangna pangjaba ngamdraba misna anina tapna usillaklaba matamduda asiyangba saktamna inakta leplaki thajadaba mikupmada phaukhide yengningba
ꯐꯥꯎꯈꯤꯗꯦꯅꯦ ꯌꯦꯡꯅꯤꯡꯕ ꯅꯪꯒꯤ ꯁꯛꯇꯝꯗꯣ ꯃꯤꯀꯨꯞ ꯑꯃꯠꯇꯁꯨ ꯑꯗꯨꯕꯨ ꯍꯨꯟꯗꯣꯛꯇꯨꯅ ꯆꯠꯂꯅꯤ ꯍꯥꯏꯕꯗꯤ ꯋꯥꯖꯈꯤ ꯑꯗꯨꯕꯨ ꯍꯨꯟꯗꯣꯛꯇꯨꯅ ꯆꯠꯂꯅꯤ ꯍꯥꯏꯕꯒꯤ ꯋꯥꯖꯈꯤ ꯑꯌꯦꯛꯄ ꯁꯛꯇꯝꯕꯨꯗꯤ ꯍꯧꯈꯤ ꯑꯔꯣꯏꯕ ꯃꯤꯀꯨꯞꯇ ꯅꯍꯥꯛꯅ ꯍꯥꯏꯍꯧꯈꯤ ꯑꯔꯣꯏꯕ ꯃꯤꯀꯨꯞꯇ ꯅꯍꯥꯛꯅ ꯑꯩ ꯅꯪꯕꯨ ꯅꯨꯡꯁꯤꯌꯦ ꯑꯩ ꯅꯪꯕꯨ ꯅꯨꯡꯁꯤꯌꯦ ꯄꯨꯝꯅꯃꯛꯄꯨ ꯑꯃꯨꯛꯀ ꯍꯟꯅ ꯈꯨꯔꯨꯝꯖꯔꯤ ꯊꯥꯒꯠꯆꯔꯤ ꯑꯣꯖꯥ ꯃꯊꯪ ꯇꯥꯔꯛꯄ ꯑꯁꯤꯗꯤ ꯑꯣꯖꯥ ꯌꯨꯝꯅꯥꯝ ꯃꯨꯅꯤꯟꯗ꯭ꯔꯣ ꯃꯉꯥꯡꯗꯒꯤ ꯑꯃꯨꯛ ꯃꯈꯥ ꯇꯥꯕ ꯃꯤꯠꯌꯦꯡ ꯇꯥꯃꯤꯟꯅꯁꯤ ꯃꯃꯤ ꯇꯤꯚꯤꯅ ꯁꯤꯟꯕꯤꯔꯤꯕ ꯁꯥꯍꯤꯇ꯭ꯌꯒꯤ ꯂꯩꯆꯟ ꯊꯧꯔꯝꯁꯤꯕꯨ ꯁꯔꯨꯛ ꯌꯥꯕ ꯐꯪꯖꯕꯒꯤꯗꯃꯛꯇ ꯋꯥꯏ ꯃꯨꯅꯤꯟꯗ꯭ꯔꯣ ꯃꯉꯥꯡꯅ ꯃꯃꯤ ꯇꯤꯚꯤꯕꯨ ꯏꯀꯣꯛꯅꯣꯟꯅ ꯈꯨꯔꯨꯝꯖꯔꯤ ꯁꯩꯔꯦꯡ ꯑꯃꯇꯪ ꯄꯥꯊꯣꯛꯆꯒꯦ ꯑꯩꯒꯤ ꯁꯩꯔꯦꯡꯒꯤ ꯃꯃꯤꯡ ꯅꯨꯡꯁꯤꯅꯤꯡꯗꯦ ꯅꯣꯡꯄꯣꯛ ꯊꯣꯡ ꯅꯣꯡꯄꯣꯛ ꯊꯣꯡ ꯍꯥꯡꯗꯣꯛꯄ ꯃꯍꯤꯛ ꯃꯄꯤ ꯃꯌꯥꯝ ꯆꯪꯂꯛꯄ ꯃꯌꯥꯏ ꯀꯥꯕ ꯅꯤꯁꯥ ꯃꯌꯥꯝ ꯄꯨꯁꯤꯜꯂꯛꯄ ꯃꯤꯌꯥꯝ ꯍꯨꯞꯅ ꯄꯤꯖꯅꯕ ꯊꯧꯔꯥꯡꯕ ꯍꯧꯒꯠꯂꯛꯂꯤꯕ ꯅꯍꯥꯁꯤꯡ ꯍꯥꯠꯇꯣꯛꯅꯕ ꯂꯥꯜꯂꯣꯡ ꯌꯥꯊꯣꯛꯄ ꯃꯃꯥ ꯃꯄꯥꯒꯤ ꯃꯃꯥꯡꯗ ꯃꯆꯥꯁꯤꯡ ꯊꯋꯥꯏ ꯂꯧꯊꯣꯛꯄ ꯂꯩꯖꯕ ꯂꯧ ꯍꯤꯡꯈꯣꯜ ꯃꯔꯜ ꯂꯟ ꯊꯨꯝ ꯃꯆꯥꯁꯤꯡꯅ ꯃꯥꯡꯍꯟꯕ ꯍꯨꯔꯥꯟ ꯆꯤꯟꯊꯤ ꯃꯁꯤꯡ ꯌꯥꯝꯈꯠꯍꯟꯕ ꯃꯤ ꯍꯥꯠꯂꯒ ꯃꯤꯒꯤ ꯃꯔꯜ ꯍꯨꯔꯥꯟꯕ ꯃꯤ ꯃꯥꯡꯍꯜꯂꯒ ꯄꯩꯁꯥ ꯇꯥꯟꯕ ꯃꯁꯥ ꯁꯤꯖꯅꯕ ꯅꯤꯁꯥ ꯆꯥꯁꯤꯟꯕ ꯃꯃꯥ ꯃꯄꯥꯅ ꯃꯆꯥ ꯀꯧꯗꯨꯅ ꯀꯞꯆꯕ ꯁꯨꯃꯥꯡ ꯈꯨꯗꯤꯡꯗ ꯁꯣꯔꯥꯠ ꯁꯣꯟꯅꯕ ꯃꯤ ꯄꯨꯝꯅꯃꯛ ꯃꯃꯤꯠꯇ ꯃꯄꯤ ꯄꯤꯔꯥꯡ ꯁꯤꯟꯊꯍꯟꯕ ꯏꯔꯩꯕꯥꯛ ꯁꯤꯟꯕ ꯊꯨꯡꯅ ꯃꯤꯀꯞ ꯃꯤꯔꯥꯎꯈꯣꯜ ꯊꯣꯛꯍꯟꯕ ꯃꯤ ꯈꯔꯈꯛ ꯃꯔꯜ ꯃꯊꯨꯝ ꯂꯦꯞꯁꯤꯟꯕ ꯃꯤꯒꯤ ꯃꯆꯥ ꯍꯥꯠꯇꯣꯛꯂꯒ ꯄꯩꯁꯥ ꯂꯧꯊꯣꯛꯄ ꯂꯧꯁꯤꯟꯕ ꯄꯩꯁꯥ ꯃꯌꯥꯝ ꯇꯨꯡꯁꯤꯟꯕ ꯍꯨꯃꯥꯡ ꯃꯟꯅ ꯄꯩꯁꯥ ꯇꯥꯟꯕ ꯄꯩꯁꯥ ꯑꯣꯏꯅ ꯎꯍꯟꯕ ꯇꯨꯡꯁꯤꯟꯕ ꯄꯩꯁꯥ ꯄꯨꯊꯣꯛꯂꯒ ꯃꯤꯌꯥꯝꯗ ꯑꯃꯨꯛ ꯌꯦꯟꯊꯣꯛꯄ ꯃꯤꯌꯥꯝꯒꯤ ꯁꯦꯕꯥ ꯄꯥꯞ ꯀꯣꯛꯅꯕ ꯊꯕꯛ ꯑꯃꯨꯛ ꯇꯧꯖꯕ ꯃꯤꯌꯥꯝꯅ ꯑꯃꯨꯛ ꯍꯔꯥꯎꯅ ꯃꯤꯗꯨꯒꯤ ꯃꯇꯨꯡ ꯏꯟꯖꯕ ꯃꯆꯥꯒꯤ ꯃꯈꯨꯠꯇꯒꯤ ꯂꯧꯈꯤꯕ ꯄꯩꯁꯥꯁꯤꯡꯗꯨ ꯑꯃꯨꯛ ꯂꯧꯁꯤꯟꯕ ꯄꯥꯏꯊꯣꯛ ꯄꯥꯏꯁꯤꯟ ꯊꯣꯡꯖꯥꯎꯒ ꯆꯞ ꯃꯥꯟꯅꯩ ꯅꯣꯡꯄꯣꯛ ꯊꯣꯡ ꯍꯥꯡꯕꯗ ꯐꯪꯅꯔꯤꯕ ꯄꯩꯁꯥ ꯃꯄꯨꯜꯁꯦ ꯅꯣꯡꯄꯣꯛ ꯊꯣꯡ ꯍꯥꯡꯗꯣꯛꯄ ꯏꯃꯥ ꯏꯕꯦꯜ ꯏꯆꯜ ꯏꯆꯦ ꯍꯤꯡꯅꯕ ꯂꯥꯟꯐꯝꯗ ꯄꯨꯛꯆꯥꯛ ꯋꯥꯠꯇꯅꯕ ꯇꯤꯜꯍꯧ ꯆꯅꯝ ꯃꯣꯔꯣꯛ ꯉꯥꯀꯪ ꯉꯥꯀꯨꯞ ꯉꯥꯍꯤꯡ ꯂꯂꯣꯟꯕ ꯐꯨꯔꯤꯠ ꯐꯤ ꯈꯣꯡꯎꯞ ꯁꯥꯇꯤꯟ ꯐꯤꯅꯥꯠ ꯆꯥꯛ ꯊꯣꯡꯅꯕ ꯆꯥ ꯂꯣꯟꯅꯕ ꯃꯩ ꯊꯥꯅꯕ ꯅꯨꯡꯁꯤꯠ ꯏꯪꯍꯟꯅꯕ ꯁꯥꯍꯟꯅꯕ ꯆꯥꯅꯕ ꯑꯆꯥꯄꯣꯠ ꯄꯣꯠꯂꯝ ꯃꯆꯥ ꯃꯆꯥ ꯄꯨꯁꯤꯜꯂꯛꯄ ꯇꯥꯟ ꯆꯥꯍꯧꯗ꯭ꯔꯒꯅ ꯏꯃꯥ ꯏꯕꯦꯟ ꯏꯆꯟ ꯏꯆꯦ ꯅꯣꯡꯄꯣꯛ ꯊꯣꯡꯗ ꯆꯪꯈꯤꯗꯅ ꯍꯥꯡꯗꯨꯅ ꯂꯩꯔꯤꯕ ꯌꯨꯝꯒꯤ ꯊꯣꯡꯗ ꯆꯪꯅꯕ ꯍꯟꯖꯤꯟꯗꯕ ꯌꯨꯝꯕꯥꯟ ꯀꯩꯕꯥꯜ ꯏꯍꯥꯡ ꯍꯥꯡꯅ ꯀꯣꯏꯅ ꯆꯠꯂꯛꯄ ꯄꯂꯦꯞꯐꯝ ꯂꯩꯇꯕ ꯂꯝꯆꯠ ꯁꯥꯖꯠ ꯃꯥꯡꯂꯛꯄ ꯂꯥꯡꯕ ꯉꯥꯎꯕ ꯆꯥꯕ ꯊꯛꯄ ꯍꯩꯔꯛꯄ ꯃꯆꯥ ꯃꯁꯨ ꯃꯥꯡꯅꯕꯅꯤ ꯈꯟꯗꯨꯅ ꯉꯥꯏꯍꯥꯛ ꯍꯤꯡꯅꯕ ꯐꯠꯇꯕ ꯄꯣꯠꯂꯝ ꯄꯨꯁꯤꯜꯂꯛꯄ ꯏꯃꯤꯠꯅ ꯏꯅꯥꯅ ꯎꯔꯦ ꯇꯥꯔꯦ ꯉꯁꯤꯃꯛ ꯏꯔꯩꯕꯥꯛꯇ ꯅꯣꯡꯄꯣꯛ ꯊꯣꯡꯗꯒꯤ ꯄꯨꯁꯤꯜꯂꯛꯄ ꯄꯣꯠꯂꯝ ꯀꯌꯥꯅ ꯅꯤꯡꯕꯨ ꯅꯤꯡꯁꯤꯡꯉꯤ ꯏꯄꯥ ꯏꯄꯨꯅ ꯂꯤꯕꯤꯔꯝꯕ ꯊꯃꯣꯏ ꯀꯥꯏꯕ ꯋꯥꯔꯤ ꯅꯣꯡꯄꯣꯛ ꯊꯣꯡꯗꯒꯤ ꯆꯪꯂꯛꯄ ꯑꯋꯥꯅ ꯆꯍꯤ 8 ꯈꯨꯟꯇꯥꯛꯀꯤ ꯂꯟꯐꯥ ꯑꯣꯏꯔꯕ ꯏꯄꯥ ꯏꯄꯨ ꯃꯌꯥꯝ ꯀꯥꯅꯨꯡꯗ ꯍꯣꯏꯖꯤꯜꯂꯒ ꯃꯣꯔꯣꯛ ꯃꯩ ꯊꯥꯗꯨꯅ ꯍꯥꯠꯈꯤꯕ ꯂꯟ ꯊꯨꯝ ꯃꯨꯟꯗꯨꯅ ꯄꯨꯈꯤꯕꯗ ꯅꯠꯇꯅ ꯏꯆꯦ ꯏꯆꯜ ꯏꯃꯥ ꯏꯕꯦꯜ ꯃꯈꯨꯠꯇ ꯇꯥꯔꯕꯤ ꯁꯖꯤꯒꯨꯝ ꯐꯥꯗꯨꯅ ꯁꯔꯥꯛ ꯇꯝꯈꯤ ꯍꯥꯏꯕ ꯁꯅꯥ ꯀꯣꯅꯨꯡꯗ ꯐꯝꯗꯨꯅ ꯅꯤꯡꯊꯧ ꯑꯣꯏꯈꯤꯕ ꯅꯣꯡꯄꯣꯛ ꯊꯣꯡꯗꯒꯤ ꯆꯪꯂꯛꯄ ꯌꯦꯛꯅꯕ ꯁꯥꯊꯤꯕ ꯑꯋꯥꯅ ꯃꯤꯅꯨꯡꯁꯤ ꯈꯪꯗꯅ ꯏꯔꯩꯕꯥꯛ ꯏꯐꯨꯜ ꯇꯥꯍꯟꯈꯤ ꯍꯥꯏꯕ ꯇꯥꯅ ꯏꯁꯥ ꯅꯤꯛꯈꯤꯕ ꯑꯋꯥ ꯃꯆꯥꯒꯤ ꯋꯥꯔꯤ ꯃꯈꯣꯏꯒꯤ ꯏꯔꯤ ꯑꯣꯏꯍꯧꯕꯒꯤꯔ ꯏꯔꯩꯕꯥꯛꯇ ꯈꯪꯗꯦ ꯏ ꯃꯁꯦꯜꯅꯤ ꯈꯟꯖꯔꯤꯕ ꯏꯔꯩꯆꯥ ꯈꯔꯅ ꯑꯋꯥꯒꯤ ꯁꯛꯂꯣꯟ ꯂꯧꯗꯨꯅ ꯅꯣꯡꯄꯣꯛ ꯊꯣꯡꯗ ꯍꯨ ꯑꯣꯜꯂꯕ ꯄꯣꯠꯂꯝ ꯃꯌꯥꯝ ꯑꯃ ꯄꯨꯁꯤꯜꯂꯛꯂꯤꯕ ꯆꯍꯤ 8 इरैबाक नमथखिबगुम नमथनबा इरैचा तुमना मांगनबा इरैबाक लैखा ताहनबा मसीकी खल्लुरबदी नोंपोक थोंग अवा मचाना चंगलखिब थोंग सुंगनुंग नुंगसीदे सुपाम पामजदे हांगदोकबा कानबगा मांगनबगा चांगदमनबदा इसाउक चावना उई मांगनबल हेली सुंगांग हांगनिंगदे नोंपोक थोंग करी लैबगे
ꯍꯥꯡꯗꯨꯅ ꯂꯩꯔꯤꯕ ꯅꯣꯡꯄꯣꯛ ꯊꯣꯡ ꯅꯣꯡꯆꯨꯞ ꯊꯣꯡ ꯅꯨꯡꯁꯤ ꯍꯥꯏꯅꯗ꯭ꯔꯤꯕ ꯀꯔꯤ ꯂꯩꯕꯒꯦ ꯍꯥꯡꯗꯨꯅ ꯂꯩꯔꯤꯕ ꯅꯣꯡꯆꯨꯞ ꯊꯣꯡ ꯅꯨꯡꯁꯤ ꯍꯥꯏꯅꯗ꯭ꯔꯤꯕ ꯌꯣꯠꯀꯤ ꯀꯥꯡꯈꯣꯡ ꯄꯥꯟꯕ ꯈꯣꯡꯌꯥꯡꯕꯤ ꯒꯥꯔꯤ ꯆꯪꯂꯛꯄ ꯄꯥꯝꯅꯗ꯭ꯔꯤꯕ ꯑꯣꯏꯕꯒꯤꯔ ꯏꯔꯩꯕꯥꯛ ꯅꯝꯂꯧ ꯂꯧꯁꯤꯟꯈꯤ ꯍꯥꯏꯕꯒꯤ ꯆꯥꯛꯊꯨꯡ ꯐꯤꯛꯊꯨꯡꯅ ꯅꯨꯡꯁꯤꯅ ꯄꯤꯕꯤꯗꯦ ꯍꯥꯏꯕꯒꯤ ꯌꯥꯝꯅ ꯂꯨꯕꯒꯨꯝ ꯂꯥꯏꯅ ꯈꯨꯝꯕ ꯉꯝꯅꯗ꯭ꯔꯤꯕ ꯅꯨꯡꯁꯤꯈ꯭ꯔꯕꯤ ꯊꯥꯅꯕ ꯌꯥꯔꯣꯏꯗꯧꯔꯕꯤ ꯏꯔꯩꯕꯥꯛꯅꯤ 이래이바기 쨍짜리버니 간드나 시로이더라 아이코이 tumna halakpada sahi taret awagi saphaba lanaiba kayana ireibak loksinaba changlakhiba nongpoktong hanglakpada harauban nungaiba iraicha punamaki thamoida phawriba aikhoi se yansinnaba awagi charol surol oibagira oidrabadi nuksifam sungthok thokte nongpoktong oidrabadi nuksifam sukthok thokte nongpoktong aikhoi gi jeknaba awana changlakhiba thong iraicha tumna sinaba 후기 보석 붙이나봐 럭신나봐 항독리바 통 숭농 뭉시범 독대 아이코이나 좀 너무 만들어 이따오 나태 이사드러버디 이따오기 밍 꿀러치바우 이런 뭐야리 아시행바 와 아시행바 이쁘기 쟁나봐 오이키바 이쁘 이런 뭐야리바 아와 싱기밍 로이저래 다가체리 오자 마탕 다락바스디 오자 사जना 사독범데기 아목 라우비시 थागसरी ngasi mami timbina sinbiduna saitagi lesson saireng saidinabasida saireng thiba phangjabagi damakta mami tibibu थागसरी loina na mami tibibu thawai hapiriba viewers singi maphamdasu ikai kumnaba ucheri aigi sairengi maming onthoknasu kalaksaida chawba sare pharaklaga nasa nareng longlak-laga thoina hena sesinaba haurakpham oiriba malemga nungsi lipun kansinba nangi na tau uraga taibang oiba yakna onthoknabu kalaksaida lonthoktabi upalo uhayamna palashu naru lukna khangjabi nasagi oijaba thidana thawai panba pumbagi akhak paleta kathoklibi nungju nungsa kaya su nunglai lising yairasu nungju kaya laklasu ningai dana tumin leplibi nangi natau uraga onthoknasu kalaksaida lonthoktabi upalo jiba panba khudingbu achau apikhaidana amatta oina uriba nasai gonda sangjarakpa pumbabu achan mirai naidana natha nungda nungsina konsin biriba sana sina leiminaba nangi na tau uraga taibang oiba ihakna onthoknasu kalaksaida lonthoktabi upalo kumja kayagi mamangdagi lepdi nangna tumina chingjaung na pom kayada ngaglakdi nang nan taibang pansigi nungju nungsa ising nungsit ware ko bahaydana wakat pasu tawdana nangi na taw uraga taibang oy bayhakna onthok nasu kalaksaida lonthoktabi upalo ngasigi kanaba thibada tungi wakhal tawdana yanthatli kakthatli thadatli hayengi sida hidak nahakpu Kairakli nungju nungsa hengalakli malemgi maisha ngamlaktrabada maisha se khangba mutkragani taibang pan pumbase mangkragani malem se kanbangamloi kananashu he upal lonthoktabi mangtharakraba malem ima se mutkragadaba taibang pumbase nangtanangamgani kanba adubu kanadasu wakaludana kanadasu takludana khangli tumin chaina se nangi na tauraga taibang oibai hakna onthoknasu kalaksaida lonthoktabi upalo thagasari punamapu थागचेरी ओजा मथंग तारकपस्ती सलमाल क्रुसित तगी मो मखा ताना लौमिनसी ngase
ꯁꯥꯍꯤꯇ꯭ꯌꯒꯤ ꯂꯩꯆꯜ ꯍꯥꯏꯅ ꯃꯤꯡꯊꯣꯟꯕ ꯃꯃꯤ ꯇꯤꯚꯤꯅ ꯁꯩꯔꯦꯡ ꯁꯩꯗꯤꯟꯅꯕꯒꯤ ꯊꯧꯔꯝ ꯑꯃ ꯄꯥꯡꯊꯣꯛꯄꯤꯕ ꯑꯁꯤ ꯍꯥꯏꯅꯤꯡꯉꯥꯏ ꯂꯩꯇꯅ ꯊꯥꯒꯠꯆꯔꯤ ꯑꯃꯁꯨꯡ ꯑꯦꯡꯀꯔ ꯑꯟꯖꯂꯤꯕꯨꯁꯨ ꯍꯥꯏꯅꯤꯡꯉꯥꯏ ꯂꯩꯇꯅ ꯊꯥꯒꯠꯆꯔꯤ ꯉꯁꯤ ꯑꯩꯅ ꯄꯥꯊꯣꯛꯀꯗꯕ ꯁꯩꯔꯦꯡ ꯑꯁꯤꯒꯤ ꯃꯃꯤꯡꯗꯤ ꯄꯣꯛꯅꯐꯝ ꯂꯝꯗꯝ ꯃꯥꯂꯦꯝꯗ ꯑꯈꯟꯅꯕ ꯑꯣꯏꯔꯕ ꯄ꯭ꯔꯤꯊꯤꯕꯤꯗ ꯑꯊꯣꯏꯕ ꯑꯣꯏꯔꯕ ꯆꯤꯟꯁꯥꯡꯅ ꯀꯣꯏꯅ ꯄꯟꯉꯥꯛꯄ ꯁꯥꯟꯇꯤꯒꯤ ꯇꯨꯡꯅꯐꯝ ꯑꯣꯏꯔꯝꯕ ꯃꯥꯂꯦꯝꯗ ꯇꯣꯝꯊꯤꯟ ꯉꯥꯜꯂꯝꯕ ꯁꯅꯥꯒꯤ ꯇꯝꯐꯥ ꯁꯛꯂꯝꯕ ꯏꯔꯝꯗꯝ ꯁꯅꯥ ꯂꯩꯕꯥꯛꯅꯤ ꯁꯅꯥ ꯂꯩꯕꯥꯛ ꯃꯅꯤꯄꯨꯔ ꯂꯣꯛꯇꯥꯛꯅ ꯃꯤꯡꯁꯦꯜ ꯑꯣꯏꯕ ꯂꯝ ꯕꯔꯥꯛ ꯇꯨꯔꯦꯟꯅ ꯄꯜꯂꯣꯟꯕ ꯂꯝ ꯂꯩꯃꯌꯣꯜ ꯂꯝꯒꯤ ꯑꯍꯦꯟꯕ ꯂꯝ ꯖꯤꯂꯥ 13ꯅ ꯀꯣꯟꯕ ꯂꯝ ꯆꯔꯣꯏ ꯇꯦꯇꯨ ꯈꯣꯡꯕ ꯂꯝ ꯀ꯭ꯋꯥꯛꯅ ꯂꯟꯕꯥꯎ ꯆꯦꯟꯕ ꯂꯝ ꯏꯔꯝꯗꯝ ꯁꯅꯥ ꯂꯩꯕꯥꯛꯅꯤ ꯁꯅꯥ ꯂꯩꯕꯥꯛ ꯃꯅꯤꯄꯨꯔ ꯄꯨꯀꯩ ꯌꯦꯡꯉꯦ ꯋꯥꯠꯇꯕꯤ ꯂꯪꯒꯩ ꯌꯦꯡꯉꯦ ꯋꯥꯠꯇꯕꯤ ꯏꯪ ꯇꯞꯄꯤ ꯃꯤꯅꯨꯡꯁꯤ ꯆꯥꯎꯕꯤ ꯁꯣꯟꯅꯩꯗꯣ ꯅꯪꯕꯨ ꯂꯩꯔꯩꯕꯥꯛꯅꯤ ꯀꯪꯂꯩꯄꯥꯛ ꯍꯥꯏꯅꯁꯨ ꯃꯤꯡꯊꯣꯜꯂꯤ ꯅꯃꯨ ꯊꯋꯥꯏ ꯀꯌꯥꯒꯤ ꯆꯥꯛꯇꯥꯐꯝꯕꯨ ꯑꯣꯏꯔꯤꯕꯤ ꯏꯔꯝꯗꯝ ꯁꯅꯥ ꯂꯩꯕꯥꯛꯅꯤ ꯁꯅꯥ ꯂꯩꯕꯥꯛ ꯃꯅꯤꯄꯨꯔ ꯏꯄꯥꯒꯤ ꯊꯧꯅꯥ ꯀꯥꯎꯐꯗꯦ ꯏꯄꯨꯒꯤ ꯊꯧꯅꯥ ꯂꯤꯡꯖꯦꯜ ꯀꯥꯎꯐꯗꯦ ꯆꯤꯡꯃꯤ ꯇꯝꯃꯤ ꯀꯥꯏꯐꯗꯦ ꯏꯔꯩꯕꯥꯛ ꯏꯖꯥꯛꯇꯤ ꯃꯪꯐꯗꯦ ꯆꯤꯡꯁꯥꯡ ꯄꯥꯂꯣꯟ ꯀꯥꯏꯐꯗꯦ ꯅꯥꯏꯇꯣꯝ ꯇꯥꯒꯦ ꯈꯟꯐꯗꯦ ꯏꯔꯝꯗꯝ ꯁꯅꯥ ꯂꯩꯕꯥꯛꯅꯤ ꯁꯅꯥ ꯂꯩꯕꯥꯛ ꯃꯅꯤꯄꯨꯔ ꯃꯇꯥꯡ ꯑꯁꯤꯗ ꯁꯩꯔꯦꯡ ꯑꯁꯤ ꯂꯣꯏꯁꯤꯟꯖꯔꯦ ꯑꯩꯒꯤ ꯃꯤꯡ ꯁꯜꯃꯥꯟ ꯈꯨꯔꯁꯤꯠ ꯎꯔꯨꯞ ꯊꯥꯒꯠꯆꯔꯤ ꯐꯖꯈ꯭ꯔꯕ ꯁꯩꯔꯦꯡ ꯑꯃ ꯄꯤꯕꯤꯔꯝꯕꯒꯤꯗꯃꯛꯇ ꯃꯊꯪ ꯇꯥꯔꯛꯄ ꯑꯁꯤ ꯄ꯭ꯔꯃꯣꯗꯤꯅꯤ ꯑꯍꯣꯡ ꯁꯥꯕꯝꯗꯒꯤ ꯑꯃꯨꯛ ꯃꯌꯥꯝ ꯄꯨꯟꯅ ꯇꯥꯃꯤꯟꯅꯁꯤ ꯊꯥꯒꯠꯆꯔꯤ ꯊꯥꯒꯠꯆꯔꯤ ꯑꯟꯖꯂꯤ ꯑꯩꯒꯤ ꯁꯩꯔꯦꯡ ꯊꯥꯖꯔꯨꯗꯦ ꯈꯟꯈꯤꯗꯦ ꯅꯣꯡꯃꯇꯁꯨ ꯑꯣꯏꯔꯛꯀꯅꯤ ꯑꯁꯨꯝꯅ ꯊꯥꯖꯗꯅ ꯊꯣꯛꯈꯤꯕ ꯊꯧꯗꯣꯛꯇꯨꯅ ꯂꯧꯈꯤ ꯑꯔꯣꯏꯕ ꯐꯤꯔꯦꯞ ꯍꯧꯈꯤꯕ ꯄꯨꯝꯕ ꯀꯥꯎꯊꯣꯛꯇꯨꯅ ꯄꯨꯝꯅꯃꯛ ꯁꯤꯟꯅꯕꯤꯔꯝꯂꯦ ꯃꯔꯣꯜ ꯊꯣꯛꯇ꯭ꯔꯕ ꯅꯣꯡꯗꯝ ꯃꯥꯒꯤ ꯈꯨꯕꯥꯝꯅꯨꯡꯗ ꯃꯆꯦꯠ ꯀꯌꯥ ꯊꯣꯛꯅ ꯊꯨꯒꯥꯏꯕꯤꯔꯝꯂꯒ ꯄꯤꯕꯤꯔꯝꯂꯦ ꯆꯩꯅꯥ ꯍꯤꯡꯍꯧꯔꯤꯕ ꯄꯨꯟꯁꯤꯗ ꯊꯥꯡꯈꯤꯕ ꯈꯣꯡꯊꯥꯡꯗꯨꯅ ꯂꯣꯏꯅꯗꯨꯅ ꯆꯠꯈꯤ ꯅꯨꯡꯉꯥꯏꯕꯒꯤ ꯃꯤꯅꯣꯛꯁꯨ ꯇꯥꯛꯄꯤꯔꯝꯗꯦ ꯀꯔꯝꯅ ꯍꯤꯡꯍꯧꯒꯅꯤ ꯂꯦꯝꯍꯧꯔꯤꯕ ꯄꯨꯟꯁꯤꯅ ꯋꯥꯁꯛ ꯑꯃꯒꯤꯗꯃꯛ ꯋꯥꯁꯛ ꯑꯃ ꯀꯥꯏꯈꯤ ꯄꯨꯟꯁꯤ ꯑꯃꯒꯤꯗꯃꯛ ꯄꯨꯟꯁꯤ ꯑꯃꯅ ꯅꯥꯏꯇꯣꯝ ꯇꯥꯍꯧꯔꯤ ꯆꯣꯛꯊꯔꯕ ꯅꯨꯡꯁꯤꯒꯤ ꯋꯥꯍꯩ ꯈꯨꯗꯤꯡ ꯆꯥꯡꯗꯝꯅꯔꯤ ꯑꯅꯦꯝ ꯑꯋꯥꯡꯒꯤ ꯈꯜ ꯑꯣꯟꯗꯨꯅ ꯄꯨꯊꯈꯤ ꯃꯇꯝ ꯃꯥꯒꯤ ꯀꯜꯂ ꯏꯔꯩꯅ ꯇꯞꯅ ꯇꯞꯅ ꯂꯨꯞꯈꯤ ꯑꯀꯥꯎꯕꯒꯤ ꯏꯔꯣꯜꯅꯨꯡꯗ ꯑꯗꯨꯕꯨ ꯅꯤꯡꯁꯤꯡꯕ ꯃꯥꯗꯤ ꯂꯣꯠꯇꯨꯅ ꯂꯩꯔꯝꯃꯤ ꯉꯁꯤꯁꯨ ꯃꯆꯦꯠ ꯇꯥꯍꯧꯔꯕ ꯊꯃꯣꯏꯒꯤ ꯀꯥꯇꯨꯛ ꯈꯨꯗꯤꯡꯗ ꯄꯨꯝꯅꯃꯛꯄꯨ ꯈꯨꯔꯨꯝꯖꯔꯤ ꯊꯥꯒꯠꯆꯔꯤ ꯑꯣꯖꯥꯕꯨ ꯑꯔꯣꯏꯕ ꯑꯣꯏꯅ ꯈꯨꯗꯣꯜ ꯇꯝꯕꯤꯒꯗꯕ ꯑꯔꯁꯤꯠ ꯑꯂꯤꯕꯨ ꯃꯈꯥ ꯇꯥꯅ ꯃꯤꯠꯌꯦꯡ ꯇꯥꯕꯤꯅꯕ ꯅꯤꯡꯁꯤꯡꯖꯔꯤ ꯉꯁꯤ ꯃꯃꯤ ꯇꯤꯚꯤꯅ ꯁꯤꯟꯖꯗꯨꯅ ꯁꯩꯔꯦꯡ ꯁꯩꯗꯤꯟꯅꯕꯒꯤ ꯊꯧꯔꯝ ꯑꯃ ꯄꯥꯡꯊꯣꯛꯆꯕ ꯑꯁꯤꯗ ꯁꯔꯨꯛ ꯌꯥꯖꯕ ꯍꯥꯏꯅꯤꯡꯉꯥꯏ ꯂꯩꯇꯅ ꯊꯥꯒꯠꯆꯔꯤ ꯑꯃꯗꯤ ꯃꯃꯤ ꯇꯤꯚꯤꯕꯨ ꯌꯦꯡꯕꯤꯔꯤꯕ ꯈ꯭ꯋꯥꯏ ꯄꯨꯝꯅꯃꯛꯄꯨꯁꯨ ꯏꯀꯥꯏ ꯈꯨꯝꯅꯕ ꯎꯠꯆꯔꯤ ꯑꯩꯒꯤ ꯁꯩꯔꯦꯡꯒꯤ ꯃꯃꯤꯡ ꯑꯥꯔꯝ ꯐꯣꯔꯁꯦꯁ ꯁ꯭ꯄꯦꯁꯤꯌꯦꯜ ꯄꯋꯥꯔ ꯑꯦꯛ 1958 ꯁꯩꯔꯦꯡ ꯑꯁꯤ ꯃꯅꯤꯄꯨꯔꯗ ꯑꯥꯔꯝ ꯐꯣꯔꯁꯁꯤꯡꯅ ꯄꯋꯥꯔꯁꯤꯡ ꯑꯁꯤ ꯃꯅꯤꯄꯨꯔ ꯄꯨꯂꯤꯁꯁꯤꯡ ꯁꯤꯐꯥꯏꯁꯤꯡ ꯑꯁꯤꯅ ꯄꯋꯥꯔꯁꯤꯡ ꯑꯁꯤꯕꯨ ꯂꯥꯟꯅ ꯁꯤꯖꯤꯟꯅꯈꯤꯕꯒꯤ ꯃꯥꯌꯣꯛꯇ ꯑꯗꯨꯒꯨꯝꯕ ꯏꯖꯕ ꯁꯩꯔꯦꯡꯅꯤ ꯃꯌꯥꯝꯒꯤ ꯃꯐꯝꯗ ꯈꯨꯗꯣꯜ ꯇꯝꯖꯒꯦ ꯍꯧꯖꯔꯒꯦ ꯑꯩꯒꯤ ꯁꯩꯔꯦꯡ ꯑꯉꯝ ꯆꯥꯅꯍꯜꯂꯤꯕ ꯂꯥꯏꯔꯕꯒꯤ ꯆꯈꯥꯎꯕꯨ ꯊꯗꯠꯄꯤꯔꯤꯕ ꯃꯤꯒꯤ ꯃꯆꯤꯟ ꯃꯅꯥꯎꯕꯨ ꯀꯥꯏꯅꯍꯜꯂꯤꯕ ꯍꯦ ꯑꯥꯔꯝ ꯐꯣꯔꯁꯦꯁ ꯁ꯭ꯄꯦꯁꯤꯌꯦꯜ ꯄꯋꯥꯔ ꯑꯦꯛ 1958 ꯇꯝꯊꯤꯔꯕ ꯑꯥꯏꯟ ꯀꯌꯥ ꯆꯂꯥꯏꯗꯨꯅ ꯑꯣꯠꯂꯤ ꯅꯩꯔꯤ ꯃꯤꯆꯝ ꯄ꯭ꯔꯖꯥ ꯀꯌꯥ ꯀꯥꯏꯅꯍꯜꯂꯤ ꯅꯨꯡꯁꯤꯔꯕ ꯃꯆꯤꯟ ꯃꯅꯥꯎ ꯃꯃꯥ ꯃꯆꯥ ꯀꯌా ꯂꯩꯃꯟ ꯆꯜꯍꯟꯕꯤꯔꯤ ꯆꯝꯖꯔꯤꯕ ꯂꯩꯔꯥꯡ ꯀꯌꯥꯒꯤ ꯄꯨꯟꯁꯤꯕꯨ ꯈꯥꯡꯉꯨ ꯊꯛꯇ ꯄꯨꯟꯁꯤ ꯄꯤꯈꯝꯅꯍꯜꯂꯤ ꯃꯃꯥ ꯃꯄꯥ ꯀꯌꯥꯒꯤ ꯐꯤꯖꯤꯒꯤ ꯃꯅꯤ ꯃꯤꯠꯃꯥꯡꯗ
ibu laijagi isingni khanna thakliba matam sigi angam athausa nakhoibu sara natragana hingchabara nakhutta sakti ama pibana khutlai ama pibana auba khudingmak ngayok chafugi ngani khanbiri nakhoigi sunachin nanaw leirabasu minung sikhangdriba karigino he Armed Forces Special Power Act 1958 lak laganu amuk hanna pumnamakpo thagachari थागतचरी ममी टीवीना परिंगनाइना संदोकचबा साहित्य की लेचल मिटिंग ताबीर पुनमकपु अमुक हन्ना खुरुमजरी।